gesagt habe, der Wiederaufstieg Deutschlands sei nur eine Frage von wenigen Tagen. Immer und immer wieder. ꯑꯩꯈꯣꯏ ꯃꯤꯑꯣꯏꯕ ꯖꯥꯇꯤꯅ ꯈ꯭ꯋꯥꯏꯗꯒꯤ ꯇꯝꯊꯤꯕ ꯃꯤꯑꯣꯏ ꯑꯃꯅꯤ ꯍꯥꯏꯅ ꯂꯧꯅꯔꯤꯕ ꯑꯃꯁꯨꯡ ꯃꯥꯂꯦꯝꯒꯤ ꯑꯣꯏꯅ ꯀꯤꯅꯤꯡꯉꯥꯏ ꯑꯣꯏꯔꯕ ꯗꯤꯛꯇꯦꯇꯔ ꯑꯦꯗꯣꯜꯐ ꯍꯤꯠꯂꯔ, ꯃꯍꯥꯛꯀꯤ 132nd birth ꯑꯦꯅꯤꯚꯔꯁꯔꯤꯅꯤ ꯉꯁꯤꯒꯤ ꯅꯨꯃꯤꯠ ꯑꯁꯤ꯫ ꯃꯌꯥꯝ ꯄꯨꯝꯅꯃꯛꯄꯨ ꯉꯥꯟꯕ ꯈꯨꯃꯟꯅ ꯑꯅꯧꯕ ꯚꯤꯗꯤꯑꯣ ꯑꯦꯄꯤꯁꯣꯗ ꯑꯃꯒ ꯂꯣꯏꯅꯅ ꯑꯃꯨꯛꯀ ꯍꯟꯅ ꯇꯔꯥꯝꯅ ꯑꯣꯛꯆꯔꯤ꯫ ꯉꯁꯤꯗꯤ ꯑꯦꯗꯣꯜꯐ ꯍꯤꯠꯂꯔꯒꯤ ꯃꯤꯌꯥꯝꯅ ꯈꯪꯅꯕ ꯋꯥꯠꯄ ꯐꯦꯛ ꯈꯔ ꯄꯨꯟꯅ ꯃꯤꯠꯌꯦꯡ ꯇꯥꯃꯤꯟꯅꯁꯤ꯫ ꯑꯍꯥꯟꯕ ꯐꯦꯛꯇ, ꯍꯧꯖꯤꯛ ꯑꯩꯈꯣꯏꯅ ꯂꯩꯔꯤꯕ ꯅ꯭ꯌꯨ ꯏꯔꯥ ꯑꯁꯤꯒꯤ ꯏꯍꯥꯟ ꯍꯥꯟꯕ ꯁ꯭ꯃꯣꯀꯤꯡ, ꯆꯨꯔꯨꯞ ꯑꯃꯁꯨꯡ ꯃꯩꯈꯨ ꯁꯤꯖꯤꯟꯅꯕꯒꯤ ꯃꯥꯌꯣꯛꯇ ꯃꯁꯤꯕꯨ ꯍꯛꯆꯥꯡ ꯁꯣꯛꯅꯤꯡꯉꯥꯏ ꯑꯣꯏ ꯍꯥꯏꯗꯨꯅ ꯀꯦꯝꯄꯦꯟ ꯆꯠꯈꯤꯕ ꯃꯤꯑꯣꯏ ꯑꯁꯤ ꯑꯦꯗꯣꯜꯐ ꯍꯤꯠꯂꯔꯅꯤ꯫ ꯍꯤꯠꯂꯔꯒꯤ ꯄꯨꯟꯁꯤ ꯑꯁꯤꯗ ꯃꯍꯥꯛꯄꯨ ꯑꯦꯁꯥꯁꯤꯟ ꯇꯧꯅꯕꯒꯤ ꯑꯦꯇꯦꯝꯁꯤ 42 ꯇꯥꯏꯝꯁꯅꯤ꯫ ꯑꯗꯨꯕꯨ ꯑꯦꯇꯦꯝ ꯈꯨꯗꯤꯡꯃꯛꯇꯒꯤ ꯃꯍꯥꯛ ꯅꯥꯟꯊꯣꯛꯇꯨꯅ ꯃꯍꯥꯛꯀꯤ ꯄꯨꯟꯁꯤ ꯍꯤꯡꯍꯧꯏ꯫ ꯑꯍꯨꯝꯁꯨꯕ ꯐꯦꯛꯇ, ꯑꯩꯈꯣꯏꯒꯤ ꯃꯥꯂꯦꯝ ꯑꯁꯤꯒꯤ ꯈ꯭ꯋꯥꯏꯗꯒꯤ ꯇꯝꯊꯤꯕ ꯃꯤꯑꯣꯏ ꯀꯌꯥ ꯑꯃꯕꯨ ꯑꯣꯠ ꯅꯩꯗꯨꯅ ꯍꯥꯠꯂꯤꯕ ꯇꯝꯊꯤꯔꯕ ꯗꯤꯛꯇꯦꯇꯔ ꯑꯁꯤ ꯍꯧꯗꯣꯡ ꯎꯕꯗꯗꯤ ꯑꯗꯨꯛꯀꯤ ꯃꯇꯤꯛ ꯑꯀꯤꯕ ꯐꯥꯎꯏ꯫ ꯃꯊꯪ ꯑꯁꯤꯗꯤ ꯃꯥꯂꯦꯝꯒꯤ ꯑꯣꯏꯅ ꯁꯛꯅꯥꯏꯔꯕ ꯁꯥꯏꯟꯇꯤꯁ ꯑꯜꯕꯥꯔꯠ ꯑꯥꯏꯟꯁꯇꯥꯏꯟ ꯑꯁꯤ ꯍꯤꯠꯂꯔꯒꯤ ꯇꯝꯊꯤꯔꯕ ꯃꯤꯑꯣꯠ ꯃꯤꯅꯩ ꯑꯃꯁꯨꯡ ꯃꯍꯥꯛꯀꯤ ꯄꯨꯟꯁꯤꯗ ꯇꯧꯔꯛꯄ ꯑꯦꯇꯦꯝ ꯑꯗꯨ ꯀꯤꯕꯒꯤꯗꯃꯛꯇ USAꯗ ꯆꯦꯜꯂꯛꯇꯨꯅ ꯆꯪꯖꯐꯝ ꯂꯧꯗꯨꯅ ꯂꯩꯈꯤꯕꯅꯤ꯫ ꯍꯤꯠꯂꯔꯒꯤ ꯇꯝꯊꯤꯕ ꯑꯗꯨꯗ ꯈꯨꯗꯣꯡꯊꯤꯕ ꯇꯥꯈꯤꯒꯗ꯭ꯔꯥ ꯍꯥꯏꯗꯨꯅ ꯆꯤꯡꯅꯖꯗꯨꯅ ꯃꯍꯥꯛꯀꯤ ꯌꯥꯝꯂꯕ ꯒ꯭ꯌꯥꯟ ꯂꯧꯁꯤꯡ ꯑꯗꯨ ꯄꯨꯗꯨꯅ USAꯗ ꯂꯥꯛꯈꯤꯕꯅꯤ꯫ ꯑꯗꯨꯕꯨ USAꯅ ꯑꯜꯕꯥꯔꯠ ꯑꯥꯏꯟꯁꯇꯥꯏꯟꯒꯤ E is equal to mc square ꯍꯥꯏꯔꯤꯕ ꯑꯁꯤ ꯃꯇꯧ ꯀꯔꯝ ꯇꯧꯗꯨꯅ ꯁꯤꯖꯤꯟꯅꯈꯤꯕꯒꯦ ꯍꯥꯏꯕꯗꯨꯗꯤ ꯃꯥꯂꯦꯝ ꯄꯨꯝꯅꯃꯛꯅ ꯈꯪꯅꯗꯨꯅ ꯂꯩꯔꯕ ꯋꯥꯐꯝꯅꯤ꯫ ꯃꯊꯪꯒꯤ ꯐꯦꯛ ꯑꯁꯤꯅ ꯃꯤ ꯍꯥꯠꯄꯗ ꯍꯥꯂꯦꯡꯕ ꯂꯩꯇ꯭ꯔꯕ, ꯃꯤꯅꯨꯡꯁꯤ ꯃꯆꯦꯠ ꯑꯃ ꯐꯥꯎꯕ ꯐꯥꯎꯗ꯭ꯔꯦ ꯍꯥꯏꯔꯤꯕ ꯑꯦꯗꯣꯜꯐ ꯍꯤꯠꯂꯔ ꯑꯁꯤ 1939ꯗ ꯅꯣꯕꯦꯜ ꯄꯤꯁ ꯄ꯭ꯔꯥꯏꯖꯀꯤꯗꯃꯛꯇ ꯅꯣꯃꯤꯅꯦꯠ ꯇꯧꯕꯗ ꯌꯥꯎꯈꯤ꯫ ꯍꯤꯠꯂꯔ ꯑꯁꯤ ꯑꯥꯔꯠꯄꯨ ꯌꯥꯝꯅ ꯄꯥꯝꯖꯕ ꯑꯃꯁꯨꯡ ꯑꯥꯔꯠꯄꯨ ꯌꯥꯝꯅ ꯅꯨꯡꯁꯤꯖꯕ ꯃꯤꯑꯣꯏ ꯑꯃꯈꯛꯅꯤ, ꯑꯗꯨꯒ ꯃꯍꯥꯛꯀꯤ ꯅꯧꯔꯤꯉꯩꯒꯤ ꯄꯨꯟꯁꯤꯒꯤ ꯇꯥꯡꯀꯛꯇ ꯑꯐꯥꯎꯕ ꯑꯥꯔꯇꯤꯁ ꯑꯃ ꯑꯣꯏꯅꯕꯒꯤꯗꯃꯛꯇ ꯑꯗꯨꯛꯀꯤ ꯃꯇꯤꯛ ꯀꯟꯅ ꯍꯣꯠꯅꯖꯈꯤ꯫ ꯂꯥꯏꯕꯛ ꯊꯤꯕꯗꯤ ꯃꯍꯥꯛꯅ ꯄꯥꯝꯖꯔꯤꯕ ꯃꯪꯂꯥꯟ ꯑꯗꯨ ꯃꯪꯐꯥꯎꯅꯕ ꯉꯝꯗꯅ ꯑꯗꯨꯃꯛ ꯇꯣꯛꯈꯤ꯫ ꯑꯩꯈꯣꯏꯒꯤ ꯃꯥꯂꯦꯝ ꯑꯁꯤꯗ ꯂꯩꯔꯤꯕ ꯁꯛꯅꯥꯏꯔꯕ ꯂꯤꯗꯔꯁ ꯑꯃꯁꯨꯡ ꯑꯩꯈꯣꯏꯒꯤ ꯂꯩꯕꯥꯛ ꯑꯁꯤꯗ ꯂꯩꯔꯤꯕ ꯂꯤꯗꯔꯁꯤꯡ ꯑꯁꯤ ꯃꯈꯣꯏꯅ ꯄꯤꯒꯗꯧꯔꯤꯕ ꯁ꯭ꯄꯤꯆ ꯑꯗꯨ ꯑꯌꯥꯝꯕꯅ ꯑꯇꯣꯞꯄ ꯃꯤꯒꯤ ꯃꯇꯦꯡ ꯂꯧꯏ ꯑꯃꯁꯨꯡ ꯑꯇꯣꯞꯄ ꯁꯣꯔꯁ ꯀꯌꯥꯗꯒꯤ ꯈꯣꯝꯖꯤꯟꯗꯨꯅ ꯃꯈꯣꯏꯒꯤ ꯁ꯭ꯄꯤꯆ ꯑꯗꯨ ꯁ꯭ꯀ꯭ꯔꯤꯞ ꯇꯧꯏ꯫ ꯑꯗꯨꯕꯨ ꯑꯦꯗꯣꯜꯐ ꯍꯤꯠꯂꯔꯗꯤ ꯃꯍꯥꯛꯅ ꯑꯗꯨꯛꯀꯤ ꯃꯇꯤꯛ ꯁꯛꯅꯥꯏꯔꯕ ꯗꯤꯛꯇꯦꯇꯔ ꯑꯃ ꯑꯣꯏꯔꯛꯄꯒꯤ ꯂꯝꯕꯤ ꯑꯗꯨꯗ ꯃꯍꯥꯛꯀꯤ ꯁ꯭ꯄꯤꯆꯁꯤꯡ ꯑꯗꯨ ꯃꯍꯥꯛ ꯃꯁꯥꯃꯛꯅ ꯂꯣꯏꯅꯃꯛ ꯏꯖꯕ ꯈꯛꯇꯅꯤ꯫ ꯑꯗꯨꯕꯨ ꯍꯤꯠꯂꯔꯒꯤ ꯁ꯭ꯄꯤꯆ ꯑꯁꯤ ꯀꯌꯥꯃꯨꯛ ꯌꯥꯝꯅ ꯃꯒꯨꯟ ꯂꯩꯕꯒꯦ ꯍꯥꯏꯕꯗꯨꯗꯤ ꯃꯥꯂꯦꯝꯒꯤ ꯑꯅꯤꯁꯨꯕ ꯂꯥꯟꯖꯥꯎꯅ ꯁꯥꯈꯤꯅꯤ꯫ ꯑꯗꯨꯒ ꯑꯗꯨꯛꯀꯤ ꯃꯇꯤꯛ ꯇꯝꯊꯤꯔꯕ, ꯌꯥꯝꯅ ꯁꯥꯊꯤꯕ ꯀꯦꯔꯦꯛꯇꯔ ꯑꯃ ꯑꯣꯏꯔꯤꯕ ꯑꯦꯗꯣꯜꯐ ꯍꯤꯠꯂꯔ, ꯃꯍꯥꯛ ꯑꯁꯤ ꯁꯥ ꯉꯥ ꯆꯥꯗꯦ, ꯃꯅꯥ ꯃꯁꯤꯡ ꯈꯛꯇ ꯆꯥꯕ ꯚꯦꯖꯤꯇꯦꯔꯤꯌꯟ ꯑꯃꯅꯤ꯫ ꯃꯍꯥꯛꯀꯤ ꯃꯃꯤꯡ ꯈꯛꯇꯪ ꯇꯥꯕꯗ ꯃꯤꯌꯥꯝꯅ ꯊꯛ ꯊꯛ ꯅꯤꯛꯅꯈꯤꯕ ꯑꯦꯗꯣꯜꯐ ꯍꯤꯠꯂꯔ, ꯃꯍꯥꯛꯀꯤ ꯄꯨꯟꯁꯤꯒꯤ ꯇꯥꯡꯀꯛ ꯑꯃꯗ ꯃꯍꯥꯛꯅ ꯄꯥꯝꯖꯈꯤꯕ ꯅꯨꯄꯤ, ꯃꯍꯥꯛꯀꯤ ꯀ꯭ꯔꯁꯇ ꯋꯥꯐꯝ ꯑꯃ ꯐꯥꯎꯕ ꯐꯣꯡꯗꯣꯛꯄ ꯉꯝꯈꯤꯗꯕ ꯌꯥꯝꯅ ꯏꯀꯥꯏ ꯊꯤꯒꯟꯕ ꯅꯨꯄꯥ ꯑꯃꯈꯛꯅꯤ꯫